아이 폰이 까라이는 폰이 씹어. ꯈꯨꯔꯨꯝꯖꯔꯤ ꯃꯌꯥꯝ ꯉꯁꯤꯗꯤ ꯄꯣꯔꯛꯀ ꯊꯔꯣꯏꯒ ꯊꯣꯡꯕ ꯑꯃ ꯄꯨꯔꯛꯑꯦꯀꯣ ꯄꯣꯔꯛꯀ ꯊꯔꯣꯏꯒ ꯆꯥꯖꯔꯛꯑꯒꯦ ꯉꯁꯤꯗꯤ ꯏꯇꯣꯝꯇ ꯑꯣꯏꯅ ꯆꯥꯖꯔꯛꯑꯒꯦ ꯃꯔꯝꯗꯤ ꯄꯩꯈꯥ ꯃꯇꯝ ꯑꯣꯏꯕꯅꯤꯅ ꯃꯣꯏꯁꯤꯡꯗꯣ ꯄꯩꯈꯥꯒꯤ ꯀꯩꯅꯣ ꯇꯧ ꯂꯩꯔꯦ ꯑꯗꯨꯅ ꯃꯨꯛꯕꯥꯡ ꯌꯥꯎꯗ꯭ꯔꯦ ꯃꯣꯏ ꯄꯩꯈꯥ ꯂꯣꯏꯔꯀꯥꯟꯗ ꯃꯣꯏꯒ ꯄꯨꯜꯂꯞ ꯑꯃꯨꯛ ꯆꯥꯔꯛꯀꯦꯀꯣ ꯉꯁꯤ ꯄꯣꯔꯛꯁꯦ ꯑꯗꯨꯗꯤ ꯆꯥꯕ ꯍꯧꯔꯁꯤ ꯎꯃꯣꯔꯣꯛꯁꯦ ꯅꯥꯀꯟꯗ ꯊꯝꯒꯦ ꯀꯨꯏꯔꯦ ꯃꯨꯛꯕꯥꯡ ꯇꯧꯗꯕꯁꯨ ꯑꯗꯨ ꯉꯁꯤꯗꯤ ꯇꯧꯅꯤꯡꯉꯛꯄ ꯁꯦꯝꯗ ꯆꯥꯒꯦ ꯁꯣꯏꯕꯨꯝꯁꯨ ꯌꯥꯎꯋꯦ ꯃꯣꯏꯗ ꯃꯣꯔꯣꯛ ꯃꯥꯜꯂꯦ ꯃꯅꯝ ꯅꯨꯡꯁꯤꯌꯦ ꯍꯥꯏ ꯄꯣꯔꯛꯀ ꯁꯣꯏꯕꯨꯝꯒ ꯊꯣꯡꯕꯗꯤ ꯆꯥꯈ꯭ꯔꯦꯕ ꯑꯗꯣ ꯄꯣꯔꯛꯀ ꯁꯣꯏꯕꯨꯝꯒ ꯊꯔꯣꯏꯒ ꯄꯨꯂꯞ ꯊꯣꯡꯕꯁꯤꯗꯤ ꯃꯁꯤꯅ ꯑꯍꯥꯟꯕꯅꯤ
Ôi. Sao cái một sự sai. Thôi tên em. Thau지도 로이랬다고 있어. 소금나 하오래.
하와이디. ꯑꯗꯨꯗꯤ ꯃꯌꯥꯝ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯚꯤꯗꯤꯑꯣ ꯑꯁꯤ ꯅꯨꯡꯉꯥꯏꯕꯗꯤ ꯂꯥꯏꯛ ꯀꯃꯦꯟ ꯁꯕꯁꯀ꯭ꯔꯥꯏꯕ ꯇꯧꯕ ꯀꯥꯎꯕꯤꯒꯅꯣ ꯃꯊꯪꯒꯤ ꯚꯤꯗꯤꯑꯣ ꯑꯃꯨꯛ ꯉꯥꯏꯃꯤꯟꯅꯔꯁꯤ ꯑꯗꯨꯗꯤ